Thaina mamangayda leibak amada yamna matik mathawna leiba ningthau ama palamme. Mahakki maming Zataru kauramme. Atoppa leibakki ningthaugi makhada mikha ponduna leiramba lamdam amane. Adubu Zatarugi matik mathawna mabudhi marauksingna maning tamba leibak ama oirakki. Aduga atoppa leibak kaya amanasu Zatarubu yamna kina salamme. Adubu laibak thibadi Isorgi nongdamna mahakki loinabi nupi manga leijarabasu mamita masa amata uba phanglamde. Adubu mabukningda thajaba thamlaga lamdam aduda leiriba matik mayai kallaba laifam kayada mahakki nupising adu puduna satle. Aduga isorgi mafamdagi masa nijai. Mamita masa uba phangdraba ningthau amadi maharani singi awaba ubiraduna taibang sembiba mapu mahakna matam khara leiragadi Maharani atonbida masanupa ama pibiramme. Matam kuina mamitta masa uba phangdabagi wajaramba adu thajadana nungsiraba masanupa ama phangjaba aduda ningthau adu asuki matik harauраmme. Konung manungda leiriba miyoi khudingmak chauraba mafam amada ningthauna nungaiba phongdokpa oina ahauba saklen ama pijaramme. Leibak ningthau Zataruna mahakki tangna phangjaba masanupa adubu Nungsina bulan haina kauramme. Angang oriba bulan ningthau amadi mama mangana yamna seksinna senajaramme. Asumna matamna asum haukibana bulan chauba sarep pharakle. Masak matau phajabada bulansi karibu amuk hairune. Leibak aduda leiriba mapung marai pharabi sakta suda awatpa leitrabi nupi kayagi ngauna pham oiramme. Adubu mathamoisingda ngaujaba natana Rajkumar Bulanda kari amatadi haijaba ngamnate. Masa Rajkumarna mapung marai pharabada mapa ningthau Zataruna masanupa adubu lohongbirage haina khalamme. Adubu ningthaugi apambagi matung inna masanupa Rajkumargi taloi oigadoribi nupi adu masanupa amadi ningthau mahakna yaba oigadabani. Masak matauda awatpa leitraba bulan mahakna pamjaba nupi natrabadi mapa ningthauna pamlabasu yaramde. Leibak aduda Rajkumar amadi mapa ningthauna pamjaba nupi phangdabaduda ningthauna leibak aduda leiba lai yekpa aphauba kaya kaukhatlamme. Aduga masanupa bulangi mami aduki matik phajana yekhallamme. Yekliba mami mayam adu khwaidagi hena phajaba ama khallaba matungda ningthauna manai khara kauduna Manaising aduda sinaramme. Aduga leibak khudingda satlaga bulangi mami adu utlu hairamme. Aduga bulanbu pamjaba Rajkumari thinanaba yathang tauramme. Asumna ningthaugi manaising aduna leibak khudingda koichat chatuna Rajkumar bulangi mami utuna Rajkumarbu pamjaba Rajkumari ningthaugi yathang matung inna thiba haurakki. Nakal amaromda Zatarugumna matik mathawna leiba athapa lamgi ningthau amanasu mahaki yamna tangna poksabi masanupi Rajkumarigi matik saba nupa thiraklamme. Ningthau aduna masanupi Rajkumarigi mami leibak adugi layekpa singda ningthina yekhallaba matungda manaisingda leibak kayada thaduna Rajkumaribu pamjaba Rajkumar thiramme. Asumna Zatarugi manaisingna bulangi nupi thirakpada masak matauda taibang semba mapu mahakna phauba kalaknaribi Rajkumari Sitagi leibakta sangduna Rajkumari Sitabu thengnaramme. Amadi bulangi mami utlaga apam pamda hanglamme. Bulangi mami ubada Rajkumari Sita harauna mapa ningthauda bulanbu mahaki nupa oirage haina hairamme. Nakal amaromdasu Rajkumari Sitagi mami puduna matik saba Rajkumar thiba satkiba manaising aduna Rajkumar bulangi leibakta laklamme. Rajkumar bulanda Rajkumari Sitagi mami ulaga apam pamda hanglamme. Taibang semba mapu mahaki thoksil thaurangni khanthaba tawdana Rajkumar bulanasu Rajkumari Sitabu mahaki taloi oirage haina mapa ningthau Zataruda haijaramme. Asumna taibang sembiba mapu mahaki thoksil thaurangna Rajkumar bulan amadi Rajkumari Sita mapa ningthau anina yamna sauna dhumdham tawduna lohongkhre. Lohongba loiraba matung
राजकुमारी सीता अमदी बुलन की लेबाकता हलकले राजकुमार बुलन की मपा निंथौ जतारुना यामना साउना हराव कुम्हैगा लोइनना लुहोंखिबा मसा ममौ अनिदा फत्रबा मियोय कयागी फत्तबा मियेंग लाकपा तारे हाइदुना मनाइसिंगदा साउना फजरबा युम अमा कोनुंगदगी खरा लापना लेबा उमंगुम तौबा असिकपा मफम अमदा साहलम्मे युम अदु साबा लोइरबा मतुंगदा निंथौ जतारुना मसा ममौ अनिबु मतम खरा फजरबा युम अदुदा लोना कना खंगहंदना लैहलम्मे निंथौना मसा ममौबु यंगसिननबा अरोनबा मनाई खरा थमलम्मे असुमना राजकुमार बुलन अमदी महाकी तालोय सीता साउरबा असिकपा युम अदुदा नुंगाइना लैरे युम अदुगी मनिंगदा तरु तनाना फजरबा अपिकपा पुखरी मचा अमसु लैरम्मे बुलन अमदी सीताना लैरिबा साउरबा युम अदुगी मनिंगदा लैरिबा तरु तरुबा पुखरी अदु लाइरेबागदगी मसक मतौ फजरबी हेलोय तरेटना कुमलक्तुना हेक हेक इरुजरगा सानफम ओइरम्मे असुमना अथेंगबा थासीगी अहिंगदा लाइरमलेंदगी हानगुम फजरबी हेलोय तरेट अदु कुमलक्तुना पुखरी अदुदा इरुजदुना सानरम्मे मतम अदुदा हाना लैरमदबा फजरबा युमजाउ अमा लैरमबदुदा हेलोयसिंग अदु ngaklamme अदुबु अकीबा लैतना हेलोय तरेट अदुना साउरबा युम अदुदा संगसिलक्लम्मे मखोइना संगलक्तुना येंगबा मतमददी राजकुमार बुलन अमदी महाकी तालोय सीताना नुंगाइना तुमदुना लैरमबदु उरे मसक मतौदा संखोनबा सुंग फिराल सारबा बुलनबु हेक उबमक्तदा हेलोयसिंग अदुसु पुंगाव ngawkhre मतमदुदा हेलोय मयामगी ख्वाइगी अहल अदुना हाइरक्लम्मे इनाउसा अखोय खक्ता सानबदी नुंगाइते मसक मतौ फजबा नुपा असे अखोयगी नाक्ता पुरसी मसेना हारिबदु मनाव नुपीसिंग अदुनासु यारे अदुबु हेलोय अतोनबिदुना मसेसिंगदा अमुक हाइरम्मे इसे मया महाकी नुपीगा नुंगाइना तुमलगा लैरिबा मसक मतौ फजबा नुपा असिबु अखोयना अखोयगी नाक्ता पुरगदी तनौरिबी नुपी असिदी कमदौबा मखोय अनि मफम असिदा युम सादुना लैबसु कुइद्रिबा माले हेलोय अतोनबिगी वा अदु मसे हेलोय सिंग अदुना खनरम्मे अदुगा वारेप अमा लौरे मदुदी नुपा असि लाइरमलेंदा अखोयगी नाक्ता पुरसी अदुगा मराइबक थीरगदबी नुपी असिगी मनाक्तना चयोल अमगी मनुंगदा नोंगमतंग नुपा असिगा लैमिन्नहलसे नुपा असिना नुपीगी मनाक्ता लैबदा अखोयगी मयाना नुपी असिना खंगहलगुमसे असुमना हाइनरबा मतुंग हेलोय सिंग अदुना राजकुमारी सीता खंगहंदना लोना राजकुमार बुलनबु माया तौदुना मखोय तरेट की मरक्ता पुख्रे अदुगा बुलनगा लोइनना अपिकपा पुखरी अदुदा हेलोय सिंग अदु नुंगाइना सानरम्मे पुखरीदा सानबा लोइरबा मतुंग हेलोय सिंग अदुना बुलनबु लाइरमलेंदा पुखी असुमना मथंगी नुमित्ता राजकुमारी सीताना महाकी नुपा अदु नोंगालकपा मतमदा लैरमदबदुदा युमदुगी अकोइबदा कोइथी थीरम्मे अदुबु फंखिद्रे राजकुमारी सीतागी तौफम खंगदबा मतौ अदु अरोनबा निंथौगी मनाइसिंग अदुना उरम्मे मसक लोतुना कोइबा लाकपा सारगा निंथौगी मनाइसिंग अदुना राजकुमारी सीताना लैरिबा साउरबा युम अदुदा संगलक्लम्मे अदुगा राजकुमारी सीतादा इसिंग खजिक्तंग पिथकपियु हाइरम्मे महाकी नुपा मफम खंगदना लैरमबदगी तौफम खंगद्रबी सीता सक लोतुना लाक्लिबा निंथौगी मनाइसिंग अदुगी वा अदु तारमदे महाक वाखल अमदा ताउदुना मिलु पिरांग सिंथरदुना फमदुना लैरम्मे राजकुमारी दुगी येंगमद्रबा मतौ अदुदा करिसु हाइरमदना निंथौ मनाइसिंगदु कोनुंगदा अमुक चटख्रे निंथौ जतारुदा राजकुमारी अदुगी मओंग मतौ पुमनमक तमलम्मे थिंथबा तौदना निंथौ जतारु महाकी तालोय मंगागा लोइनना मसा ममौना लैरिबा साउरबा युम अदुदा लाक्लम्मे मकु निंथौ अमदी मने महारानी सिंह संगलक्पा उबदा मिलु पिरांग सिंथरदुना सीताना तरामना ओक्सरम्मे ममौ नुपी अदुगी मओंगदु उबदा मकु निंथौना हाइरम्मे इमौ इबेमा करिगिनो इमौना मिलु पिरांग सिंथदुना यामना नुंगाइतना लैरमलिबदी हायु करी तौबा यावरे ममौ नुपी सीताना कपना कपना खुम्मे इको इनिंगथौ
ꯅꯃꯧꯕꯨ ꯀꯔꯤ ꯍꯥꯏꯒꯗꯕꯅꯣ ꯈꯪꯗ꯭ꯔꯦ ꯉꯔꯥꯡ ꯅꯨꯃꯤꯗꯥꯡꯗꯣ ꯍꯔꯥꯎ ꯍꯔꯥꯎ ꯂꯩꯃꯤꯟꯅꯔꯝꯕꯅꯤ ꯑꯩꯒꯤ ꯏꯄꯨꯔꯣꯏꯕꯗꯣ ꯑꯗꯨꯕꯨ ꯉꯁꯤ ꯑꯩꯅ ꯇꯨꯝꯕ ꯍꯧꯒꯠꯂꯛꯄꯗꯗꯤ ꯏꯄꯨꯔꯣꯏꯕꯗꯣ ꯂꯩꯔꯝꯗ꯭ꯔꯦ ꯌꯨꯝꯁꯤꯒꯤ ꯑꯀꯣꯏꯕꯗꯁꯨ ꯀꯣꯏꯌꯦꯡ ꯌꯦꯡꯖꯔꯦ ꯀꯧꯕ ꯌꯥꯕ ꯀꯧꯔꯦ ꯑꯗꯨꯕꯨ ꯀꯔꯝꯅ ꯀꯗꯣꯝꯗ ꯆꯠꯈ꯭ꯔꯕꯅꯣ ꯈꯪꯗ꯭ꯔꯦ ꯍꯟꯖꯤꯜꯂꯛꯇ꯭ꯔꯦ ꯑꯩ ꯍꯧꯖꯤꯛ ꯀꯔꯤ ꯇꯧꯒꯗꯕꯅꯣ ꯈꯪꯗ꯭ꯔꯦ ꯀꯔꯤ ꯍꯥꯏꯕ ꯏꯆꯥ ꯅꯨꯄꯥ ꯂꯩꯔꯝꯗ꯭ꯔꯦ ꯍꯥꯏꯕ ꯃꯄꯥ ꯅꯤꯡꯊꯧꯅ ꯄꯥꯈꯠꯅ ꯍꯥꯏꯔꯝꯃꯤ ꯑꯗꯨꯒ ꯃꯅꯥꯏꯁꯤꯡꯗ ꯃꯥꯡꯈ꯭ꯔꯤꯕ ꯃꯆꯥꯅꯨꯄꯥ ꯑꯗꯨꯕꯨ ꯊꯤꯅꯕ ꯈꯪꯍꯜꯂꯝꯃꯤ ꯂꯩꯕꯥꯛ ꯑꯗꯨꯗ ꯂꯩꯔꯤꯕ ꯐꯥꯎꯔꯕ ꯃꯥꯏꯕ ꯀꯌꯥ ꯑꯃꯁꯨ ꯀꯧꯔꯝꯃꯤ ꯑꯗꯨꯒ ꯃꯆꯥꯅꯨꯄꯥ ꯔꯥꯖꯀꯨꯃꯥꯔ ꯕꯨꯂꯟꯕꯨ ꯊꯤꯍꯜꯂꯝꯃꯤ ꯑꯗꯨꯕꯨ ꯂꯥꯏꯔꯝꯂꯦꯟꯗ ꯍꯦꯂꯣꯏꯁꯤꯡꯅ ꯃꯌꯥ ꯇꯧꯗꯨꯅ ꯄꯨꯈꯤꯕꯅꯤꯅ ꯊꯤꯕ ꯐꯪꯗ꯭ꯔꯦ ꯑꯁꯨꯝꯅ ꯂꯨꯍꯣꯡꯕ ꯀꯨꯏꯗ꯭ꯔꯤꯕ ꯑꯃꯠꯇ ꯌꯥꯎꯖꯕ ꯃꯆꯥꯅꯨꯄꯥ ꯕꯨꯂꯟꯅ ꯃꯐꯝ ꯈꯪꯗꯅ ꯃꯥꯡꯈꯤꯕ ꯑꯗꯨꯗ ꯃꯄꯥ ꯅꯤꯡꯊꯧ ꯑꯃꯗꯤ ꯃꯍꯥꯔꯥꯅꯤꯁꯤꯡ ꯑꯗꯨꯗꯤ ꯑꯁꯨꯛꯀꯤ ꯃꯇꯤꯛ ꯅꯨꯡꯉꯥꯏꯔꯝꯗꯦ ꯂꯩꯕꯥꯛ ꯃꯤꯌꯥꯝꯁꯨ ꯄꯥꯎ ꯑꯁꯤ ꯇꯥꯕꯗ ꯅꯨꯡꯉꯥꯏꯔꯝꯗꯦ ꯑꯗꯨꯕꯨ ꯃꯀꯨ ꯅꯤꯡꯊꯧꯅ ꯃꯃꯧ ꯅꯨꯄꯤ ꯁꯤꯇꯥꯕꯨ ꯃꯊꯟꯇ ꯑꯣꯏꯔꯕꯁꯨ ꯆꯥꯎꯔꯕ ꯌꯨꯝ ꯑꯗꯨꯗ ꯃꯥꯡꯈ꯭ꯔꯕ ꯃꯆꯥꯅꯨꯄꯥ ꯑꯗꯨꯅ ꯍꯜꯂꯛꯇ꯭ꯔꯤꯕ ꯐꯥꯎꯕꯗꯤ ꯂꯩꯅꯅꯕ ꯍꯥꯏꯔꯝꯃꯤ ꯍꯤꯡꯕꯒꯤ ꯑꯁꯥ ꯀꯥꯏꯔꯕꯤ ꯁꯤꯇꯥ ꯃꯁꯥꯗ ꯑꯀꯤꯕ ꯑꯃꯠꯇ ꯂꯩꯈꯤꯗ꯭ꯔꯦ ꯌꯨꯝꯖꯥꯎ ꯑꯗꯨꯗ ꯃꯊꯟꯇ ꯃꯍꯥꯛꯀꯤ ꯃꯐꯝ ꯈꯪꯗꯅ ꯃꯥꯡꯈ꯭ꯔꯕ ꯅꯨꯄꯥ ꯑꯗꯨ ꯍꯜꯂꯛꯇ꯭ꯔꯤꯕ ꯐꯥꯎꯕ ꯉꯥꯏꯗꯨꯅ ꯂꯩꯈꯤꯒꯅꯤ ꯍꯥꯏꯗꯨꯅ ꯃꯀꯨ ꯅꯤꯡꯊꯧꯅ ꯍꯥꯏꯔꯤꯕꯗꯨ ꯌꯥꯔꯝꯃꯤ ꯑꯁꯨꯝꯅ ꯆꯥꯎꯔꯕ ꯌꯨꯝꯖꯥꯎ ꯑꯗꯨꯗ ꯁꯤꯇꯥ ꯃꯊꯟꯇ ꯃꯐꯝ ꯈꯪꯗꯅ ꯃꯥꯡꯈ꯭ꯔꯕ ꯃꯍꯥꯛꯀꯤ ꯅꯨꯄꯥꯕꯨ ꯉꯥꯏꯔꯒ ꯂꯩꯔꯝꯃꯤ ꯑꯃꯔꯣꯝꯗ ꯕꯨꯂꯟ ꯍꯦꯂꯣꯏꯁꯤꯡ ꯑꯗꯨꯒꯤ ꯃꯌꯥ ꯏꯄꯥꯛꯇ ꯅꯨꯡꯉꯥꯏꯅ ꯍꯦꯂꯣꯏꯁꯤꯡ ꯑꯗꯨꯒ ꯁꯥꯟꯅꯔꯒ ꯂꯩꯔꯝꯃꯤ ꯆꯌꯣꯜ ꯑꯃ ꯐꯥꯔꯛꯂꯗꯨꯅ ꯍꯦꯂꯣꯏꯁꯤꯡ ꯑꯗꯨꯅ ꯕꯨꯂꯟꯕꯨ ꯅꯨꯃꯤꯗꯥꯡꯒꯤ ꯃꯇꯝꯗ ꯃꯍꯥꯛꯀꯤ ꯅꯨꯄꯤ ꯁꯤꯇꯥꯒꯤ ꯃꯅꯥꯛꯇ ꯁꯤꯇꯥ ꯈꯪꯍꯟꯗꯅ ꯊꯤꯜꯂꯛꯂꯝꯃꯤ ꯁꯤꯇꯥꯅ ꯃꯍꯥꯛꯀꯤ ꯅꯨꯄꯥ ꯕꯨꯂꯟꯕꯨ ꯎꯕꯗ ꯑꯁꯨꯛꯀꯤ ꯃꯇꯤꯛ ꯍꯔꯥꯎꯖꯩ ꯑꯆꯥ ꯑꯊꯛ ꯁꯦꯝꯗꯨꯅ ꯃꯥꯒꯤ ꯅꯨꯄꯥꯕꯨ ꯄꯤꯖ ꯄꯤꯊꯛ ꯇꯧꯔꯕ ꯃꯇꯨꯡ ꯃꯈꯣꯏ ꯑꯅꯤ ꯅꯨꯡꯉꯥꯏꯅ ꯄꯣꯊꯥꯔꯝꯃꯤ ꯑꯗꯨꯕꯨ ꯀꯣꯔꯣꯡ ꯅꯨꯃꯤꯠ ꯊꯣꯛꯂꯛꯇ꯭ꯔꯤꯉꯩ ꯃꯝꯂꯤ ꯇꯧꯔꯤꯉꯩ ꯃꯇꯝꯗ ꯍꯦꯂꯣꯏꯁꯤꯡ ꯑꯗꯨꯅ ꯃꯌꯥ ꯇꯧꯗꯨꯅ ꯊꯣꯛꯈ꯭ꯔꯤꯕ ꯊꯧꯗꯣꯛ ꯈꯨꯗꯤꯡꯃꯛ ꯁꯤꯇꯥꯕꯨ ꯀꯥꯎꯍꯜꯂꯝꯃꯤ ꯑꯗꯨꯒ ꯕꯨꯂꯟꯕꯨ ꯑꯃꯨꯛ ꯂꯥꯏꯔꯝꯂꯦꯟꯗ ꯄꯨꯗꯨꯅ ꯆꯠꯈ꯭ꯔꯦ ꯅꯣꯡ ꯉꯥꯜꯂꯛꯂꯕ ꯃꯇꯝꯗꯗꯤ ꯁꯤꯇꯥ ꯉꯔꯥꯡ ꯅꯨꯃꯤꯗꯥꯡꯗ ꯃꯍꯥꯛꯀꯤ ꯃꯅꯥꯛꯇ ꯃꯥꯒꯤ ꯅꯨꯄꯥ ꯂꯥꯛꯂꯝꯕꯗꯨ ꯀꯔꯤꯁꯨ ꯈꯪꯗ꯭ꯔꯦ ꯍꯥꯟꯅꯒꯨꯝ ꯆꯥꯎꯔꯕ ꯌꯨꯝꯖꯥꯎ ꯑꯗꯨꯗ ꯃꯊꯟꯇ ꯃꯍꯥꯛꯀꯤ ꯅꯨꯄꯥ ꯉꯥꯏꯗꯨꯅ ꯂꯩꯔꯝꯃꯤ ꯑꯁꯨꯝꯅ ꯆꯌꯣꯜ ꯑꯃ ꯐꯥꯕ ꯈꯨꯗꯤꯡꯒꯤ ꯕꯨꯂꯟꯕꯨ ꯁꯤꯇꯥꯒꯤ ꯃꯅꯥꯛꯇ ꯁꯤꯇꯥꯒ ꯂꯩꯃꯤꯟꯅꯍꯜꯂꯒ ꯑꯃꯨꯛ ꯍꯦꯂꯣꯏꯁꯤꯡ ꯑꯗꯨꯅ ꯄꯨꯈꯤꯕ ꯑꯗꯨꯒ ꯁꯤꯇꯥꯕꯨꯅ ꯀꯔꯤꯒꯨꯝꯕ ꯑꯃꯠꯇ ꯈꯪꯍꯟꯗꯅ ꯑꯁꯨꯝ ꯂꯩꯔꯛꯄ ꯑꯁꯤꯗ ꯅꯣꯡꯃꯗꯤ ꯁꯤꯇꯥꯗꯨ ꯃꯁꯥ ꯈꯪꯖꯗꯅ ꯃꯤꯔꯣꯟꯕꯤ ꯑꯃ ꯑꯣꯏꯔꯛꯂꯦ ꯃꯁꯥꯗ ꯑꯣꯏꯔꯛꯂꯤꯕ ꯐꯤꯕꯝꯗꯨ ꯈꯪꯂꯛꯄ ꯑꯁꯤꯗ ꯁꯤꯇꯥ ꯉꯛꯂꯝꯃꯤ ꯑꯃꯗꯤ ꯂꯩꯕꯥꯛ ꯃꯤꯌꯥꯝꯅ ꯃꯍꯥꯛꯀꯤ ꯐꯤꯕꯝꯗꯨ ꯈꯪꯂꯛꯂꯕꯗꯤ ꯃꯔꯥꯜ ꯑꯃꯠꯇ ꯂꯩꯖꯗꯕꯤ ꯃꯍꯥꯛꯄꯨ ꯃꯤꯌꯥꯝꯅ ꯍꯪꯒꯣꯏꯅ ꯇꯨꯀꯠꯆꯅ ꯂꯧꯅꯔꯛꯀꯅꯤ ꯈꯟꯕꯗ ꯃꯍꯥꯛ ꯋꯥꯈꯜ ꯌꯥꯝꯅ ꯅꯨꯡꯉꯥꯏꯔꯝꯗꯦ ꯑꯗꯨꯕꯨ ꯈꯥꯝꯕ ꯌꯥꯗꯕ ꯃꯇꯝꯒꯤ ꯈꯣꯡꯆꯠꯅꯤ ꯂꯝꯗꯝ ꯑꯗꯨꯗ ꯂꯩꯔꯤꯕ ꯃꯤꯑꯣꯏꯁꯤꯡꯅ ꯁꯤꯇꯥꯒꯤ ꯐꯤꯕꯝ ꯑꯗꯨ ꯈꯪꯅꯔꯛꯂꯦ ꯃꯤꯌꯥꯝꯅ ꯁꯤꯇꯥꯒꯤ ꯃꯔꯝꯗ ꯆꯤꯕꯣꯟ ꯉꯥꯡꯅꯕꯗꯨ ꯃꯀꯨ ꯅꯤꯡꯊꯧ ꯑꯃꯗꯤ ꯃꯅꯦꯝ ꯃꯍꯥꯔꯥꯅꯤꯁꯤꯡꯁꯨ ꯇꯥꯔꯦ ꯃꯈꯣꯏ ꯑꯁꯨꯛꯀꯤ ꯃꯇꯤꯛ ꯏꯀꯥꯏꯕꯒ ꯂꯣꯏꯅꯅ ꯁꯥꯎꯔꯦ ꯈꯣꯏꯁꯥꯎꯅꯔꯕ ꯃꯀꯨ ꯅꯤꯡꯊꯧ ꯖꯇꯥꯔꯨꯅ ꯃꯃꯧ ꯁꯤꯇꯥꯕꯨ ꯑꯣꯛꯇꯕꯤꯅꯤ ꯂꯩꯕꯥꯛꯀꯤ ꯃꯤꯡꯆꯠ ꯃꯌꯦꯡ ꯇꯥꯍꯟꯕꯤꯅꯤ ꯍꯥꯏꯗꯨꯅ ꯌꯨꯝ ꯑꯗꯨꯗꯒꯤ ꯇꯥꯟꯊꯣꯛꯄꯤꯔꯦ ꯁꯤꯇꯥꯅ ꯊꯥꯖꯗꯅ ꯑꯣꯏꯔꯛꯂꯤꯕ ꯐꯤꯕꯝ ꯑꯗꯨ ꯃꯅꯦꯝꯁꯤꯡꯗ ꯍꯥꯏꯒꯦ ꯈꯜꯂꯕꯁꯨ ꯐꯤꯕꯝ ꯑꯗꯨꯗ ꯃꯥꯕꯨ ꯀꯅꯥꯃꯠꯇꯅ ꯊꯥꯖꯔꯔꯣꯏ ꯈꯟꯗꯨꯅ ꯀꯔꯤꯁꯨ ꯍꯥꯏꯗ꯭ꯔꯦ ꯃꯍꯥꯛꯀꯤ ꯃꯔꯥꯏꯕꯛꯇ ꯑꯁꯨꯝꯅ ꯑꯋꯥꯕ ꯀꯌꯥꯁꯤ ꯇꯝꯂꯝꯂꯕꯅꯤ ꯈꯟꯗꯨꯅ ꯑꯗꯨꯝ ꯂꯩꯔꯝꯃꯤ ꯃꯁꯤꯗꯒꯤ ꯃꯍꯥꯛ ꯆꯪꯖꯐꯝ ꯂꯩꯇ꯭ꯔꯕꯗ ꯁꯤꯇꯥꯅ ꯀꯣꯅꯨꯡꯗꯒꯤ ꯌꯥꯝꯅ ꯂꯥꯞꯅ ꯃꯁꯥ ꯃꯇꯣꯝꯇ ꯁꯤꯖꯔꯨꯔꯒꯦ ꯈꯟꯗꯨꯅ ꯂꯥꯛꯂꯝꯃꯤ ꯃꯍꯥꯛꯅ ꯑꯁꯨꯝ ꯂꯦꯞꯇꯅ ꯂꯥꯛꯄ ꯃꯇꯝꯗ ꯈꯨꯡꯒꯪ ꯑꯃꯗ ꯑꯍꯜ ꯑꯣꯏꯔꯕꯤ ꯅꯨꯄꯤ ꯑꯃꯅ ꯀꯅꯥꯒꯨꯝꯕ ꯑꯃ ꯄꯣꯠꯂꯣꯏꯕ ꯎꯔꯝꯃꯤ ꯇꯥꯟꯖꯥ ꯑꯗꯨꯗ ꯃꯤꯅ ꯍꯪꯒꯣꯏ ꯇꯨꯀꯠꯆꯅ ꯉꯥꯡꯅꯔꯕꯤ ꯁꯤꯇꯥꯅ ꯄꯣꯠꯂꯣꯏꯕꯒꯤ ꯆꯥꯛꯂꯤꯕ ꯃꯩꯖꯥꯎ ꯑꯗꯨꯗ ꯁꯤꯖꯔꯒꯦ ꯈꯟꯗꯨꯅ ꯆꯣꯡꯁꯤꯜꯂꯝꯃꯤ ꯈꯨꯗꯛ ꯑꯗꯨꯗ ꯑꯍꯜ ꯑꯣꯏꯔꯕꯤ ꯅꯨꯄꯤ ꯑꯗꯨꯅ ꯃꯩꯗ ꯆꯣꯡꯁꯤꯜꯂꯛꯂꯤꯕꯤ ꯁꯤꯇꯥꯒꯤ ꯐꯤꯖꯤꯗ ꯌꯥꯟꯗꯨꯅ ꯀꯜꯂꯝꯃꯤ ꯑꯁꯨꯝꯅ ꯍꯥꯏꯔꯛꯈꯤ ꯀꯔꯤꯒꯤꯅꯣ ꯏꯆꯥꯒꯨꯝꯂꯕꯤ ꯑꯃꯨꯛꯇꯪ ꯄꯣꯛꯄ ꯃꯤꯑꯣꯏ ꯃꯄꯣꯛꯅꯤ ꯀꯔꯤꯒꯤꯅꯣ ꯅꯍꯥꯛꯅ ꯅꯁꯥ ꯅꯇꯣꯝꯇ ꯁꯤꯖꯒꯦ ꯈꯜꯂꯤꯕ ꯃꯃꯥꯒꯨꯝꯂꯕꯤ ꯑꯍꯜ ꯅꯨꯄꯤ ꯑꯗꯨꯗ ꯁꯤꯇꯥꯅ ꯃꯉꯣꯟꯗ ꯊꯣꯛꯈꯤꯕ ꯃꯤꯅ ꯈꯪꯕ ꯂꯥꯛꯄ ꯉꯝꯂꯔꯣꯏꯗꯕ
थौदोक कया अदु अमता सिथदना तमलम्मे इसम समजरबी सीतागी वादु तारुरगा अहल ओइरबी नुपी अदुना मखा तारकलम्मे इसागुमलबी लाइबक थीरबी नमा अहिगी इसा नुपीनी अइना पोलोइरमलिबसे अदुबु ताइबंग सेंबीबा मपु महाकना नहाकपु इसागी महुत सिननबा मफम असिदा थारकपगा चप मानरे हौजिक्ति इसा करि सुवारुरगनु इमा इसा नुंगाइना इमागी युम असिदा अरै लेता तानरगा हेक्तमक लैरुरसे नंगी अवाबसे उबीबदगी ताइबंग सेंबीबा मपु महाकना नहाकी नपुरोइबबु नहाकी नाक्ता अमुक थारकपा ओइरसनु थमोई साउबी ममागुमलबी अहल अदुगी वा अदुदा सीतासु यारे मखोई अनि ममा मसा अमगुम अहल दुगी युम अदुदा अवा नुंगाई वारी कया सानदुना नुंगाइना लैरम्मे असुमना असुम लैरकपा असिदा सीतागी पिबुकनुंगदा लैरिबा अंगांग अदु था सुरकले ममागुमलबी अहल अदुना खुल अदुदा लैबी माइबी अमगा तानरगा अंगांग अदुबु ताइबंग फावहननबा हाइरम्मे अदुबु माइबी अदुना अहल नुपी अदुदा अंगकपा वा अमा हाइरक्खि फरे अंगांग असि ताइबंग फावहलगे अदुबु करिगुम्बा ताइबंग फावरकलिबा अंगांग असिना नुपी ओइरबदी फरे करिगुम्बा नुपा ओइरकलबदी अंगांग नुपा अदु हातोखिगदबनी अदुगा अंगांग सिगी ममादना अंगांग दु सीना पोक्लकले हाइगदबनी माइबीदुगी वा अदु अहल नुपी अदुनसु यारे असुमना मतम सुरकलबदा सीतागी ममित फी अमना पुनसिलबा मतुंग माइबी अदुना अंगांग अदु ताइबंग फावहलम्मे अदुबु लाइबक थीबदी अंगांग अदु मसा मउ यामना फख्रबा यामना नुंसिरबा नुपा मसा अमा ओइरमले हाना हाइनखिबगी मतुंग इन्ना माइबी अदुना अंगांग नुपा मसा अदु पुदुना सटख्रे अदुगा अंगांग अदुगी ममा सीताददी अंगांग अदु सीना पोक्ले हाइना हाइजिलम्मे पाउसी ताबदा सीतादी हानदगी हेना थमोई काइखि महाक मखोल थोकना कपसै ममागुमलबी अहल अदुना थमोई काइना कपलिबी सीताबु थेमजिलम्मे अमरोमदा माइबी अदुना नुंसिख्रबा पिकलिबा अंगांग नुपा मसा अदुबु मखुटमकना हाटपदी ngमखिद्रे मरम अदुना माइबी अदुना अंगांग अदु खुल अदुगी असोंगबा उमंग अमदा लिन लमहुई अमदी कैसिंगना हातोख्रसनु खंदुना साउरबा उजाउ अमगी मखादा थमजिलम्मे अदुबु ताइबंग सेंबा मपु महाकी थौरांगना पिकलिबा अंगांग अदु साउरबा सामु अमना थेंगनरम्मे मिनुंगसी साउरबा सामु अदुना अंगांग अदु हातोकपगी महुत्ता मागी सांगलबा मनातोन अदुना तपना कोचिलगा कनासु लैत्रिङै तंजा अदुदा पुरगा सटख्रे अदुगा साउरबा लाइसंग अमदा अंगांग अदु थनमले सोमदना कमदौरी निंगथौ जतारु महाकी अमता पोक्सबा मसानुपा बुलन्ना मफम खंगदना मांगखिबा अदुदा महाकी निंगथौ खुबम महुत सिनबिनाबा अमता लैत्रे मरमसिना साउरबा लाइसंग अदोमदा मनाई सिंगल लोइनना अरोइबो ओइना लाइसंग अदुगी लाइदो खुरुमगे हाइदुना लाक्लम्मे अदुबु कनासु लैत्रबा लाइसंग अदुदा पिकलिबा अंगांग नुपा मसा अमा कपतुना लैरंबदु उबदा महाक यामना ngaklamme amadi लाइसंग अदुगी लाइना निंगथौ महाकपु सानबिदुना महाकी निंगथौ खुबम mahut सिननबा पिबीबनी खंदुना निंगथौ जतारु अंगांग नुपा मसा अदुबु लौखटलम्मे मथानुंगदा मसागुम चेटना कोंजै अदुगा पिकलिबा अंगांग अदुबु महाकना राम हाइना ममिंग थोले असुमना राम निंगथौ जतारुना महाकी अनीसुबा मसानी खंदुना नुंगसीना लोइनरम्मे सही नौजरबसु राम साउबा सरेप फारकले मतमसिदा अंगांग ओजरबसु अहल ओइरकलबा निंगथौ जतारुना रामदा निंगथौ खुबम सिनरगे हाइना खल्ले अदुबु राजकुमार रामना मपाबुंगनी खलिबा निंगथौ जतारुदा महाकना निंगथौ ओइद्रिङै ममांगदा लम अदु हाना कोइदुना चटके हाइरम्मे राजकुमारगी वाफमदु ताबदा अहल ओइरबा निंगथौ जतारु असुक्की मतिक पेले अमदी मसा रामना हारिबा वादु यारम्मे असुमना मपा निंगथौगी अयाबा फंगलबदा राजकुमार राम साउरबा कोनुंगी सामु तोंदुना ममानबसिंग अमदी निंगथौ मनाई खरगा लमदम अदु सिनबा थुंगना चटपा हौरम्मे लेप्तना असुम लाकपदा रामबु पोकपी अपोकपी
Sitana leiriba khul aduda yoksilaklammi. Khul aduda leiriba miyamna lambida thoknaraktuna leibak ningthau oigadoriba Rajkumarbu masak yengnai. Mahakbu yengliba miyam adugi marakta mahakbu hek pokpi mama Sitasu Rajkumar mahakbu yengba thoraklammi. Rajkumar Ramna Sitabu uba matamda hana ukiba khangnakibagum mabukningda phaurammi. Somda mapuroiba amadi masa kainabagi maisak koktriba Sitasu Rajkumarbu uruba matamda mathamoida singnaba kaya ama phauraklammi. Sitana khalli. Karino Rajkumar asi aigi isagumna aingonda phauriba asibu. Mahakbu tasengna kanagi masa oirabasano. Oh, aigi isado leiramlabadi magumna sauraniko. Adubu mapu mahakna aigi laibaktadi khudingmak kainau haina tamlamlaba male. Somda Rajkumar Ram Sitabu urubada mathamoida samamnaba kaya ama phaurammi. Sitabu tasengna kanano khangninglammi. Khangningbagi mayaina nongma Sitana leiriba khungang adomda matomta laklammi. Mahakna lambida lakpa matamda lambida sanbi sanau ama thengnarammi. Ramna kunduna leiriba sanau aduda laknaramlaga lakhi. Ramna laknaramba aduda sanau aduna mama sanbida pakhatna hairammi. Ima asigi nupasina aingonda laknarakliba. Sanbi aduna masa sanau aduda hairammi. Ibungo masigi nupase mahakpu hek pokpi mama phauba khangba natte. Mana leibak ningthau oiganina tauja saribase. Angakpani sanbi sanauna hainariba makhoigi maronda ngangnariba adu Rajkumar Ramna loinamak khanglammi. Sanbi adugi wadu taraga Ram apokpi mama Sitana leiriba khun adomda satpagi mahutta mapani khanjariba ningthau jatarugi manakta halaklammi. Aduga ningthau jataruda Ramna mahakpu apokpi mama adu kanano sengna haidi phauba mahak kari amata sakhraroi haina wasakki. Ramgi wadu tabada upai leitraba ningthau jataruna Rambu ningthau nayoksakibagi wari pumnamak tamlammi. Mahakpu pokpi asengba mamabu khangningbana Ramna mahakna angang oiringai thamlamba laisang aduda mahakna satki. Mafam aduda leiriba miyam aduda Ramna sahi taramukki mamangda laisang asida angang ama thamlambagi wari likhun khangbra haina koihang hanglammi. Adubu paukhumdi phangde. Tanja aduda wari pumnamak khangbi lairamlenda leibi HELLOI taret aduna angang oriba Ramki matau aduda yengba ngamlaktabadagi matam kuina makhoigi manakta thamliba bulanbu puraga Rajkumar Ramgi manak aduda laklammi. HELLOI ahal aduna Ramda wari pumnamak tammi. Aduga mapa masa masak khangna halle. Amadi mama Sitagi leifamsu taklamki. Asumna HELLOI sing aduna matam kuina tokhaina kanana karino khangnadana lehelluraba bulan Sita amadi Ram makhoi ahumbu punna thengna halammi. Hariba matam asida masani khanjariba Rambu thiba ningthau jatarusu laklammi. Mafam khangdana mangluraba masanupa bulanbu ubada ningthau jataru asuki matik hainingai leitana haraurammi. Makhoi pumnamak surabada HELLOI sing aduna bulan amadi Sitada thokiba thodok pumnamak tamlammi. Wari pumnamak khanglaba matungda ningthau jataruna oktabini leibakki mingsat thihanbini haiduna matam kuina tanthokpirurabi mamau nupi Sitada lale haina haijarammi. Asumna mama mapa amadi mapuni haiba khangnaraba matung makhoi konungda amuk halaklammi. Matam kuina mangluraba Ramgi mapa bulanda leibak ningthau sinaraba matung Ramna Rajkumar oina mama mapa amadi mapu mabok singaloinana harau tayamna laikhirammi. Hauzik amuk taminarasi Suras athokpamgi khuida wari masa ningam haudraba. Numit ado aina ofistagi halaklaga pirol hongduklaga aikhoigi ingkholgi tainabada hauriba layoireba hainau pambi aduda angang mayamna hainau heknanaba hotnabadu ubada
ꯑꯩꯒꯤ ꯊꯃꯣꯏꯗ ꯀꯔꯤꯒꯨꯝꯕ ꯊꯧꯗꯣꯛ ꯑꯃ ꯅꯤꯡꯁꯤꯡꯂꯛꯈꯤ꯫ ꯑꯗꯨꯗꯒꯤꯗꯤ ꯑꯩꯒꯤ ꯃꯤꯠꯀꯤ ꯄꯤ ꯇꯞꯅ ꯇꯞꯅ ꯆꯦꯟꯊꯔꯛꯈꯤ꯫ ꯑꯩꯒꯤ ꯅꯨꯄꯤ ꯃꯥꯂꯥꯅ ꯃꯗꯨ ꯎꯕꯗ ꯃꯈꯣꯏ ꯄꯥꯕꯨꯡ ꯀꯔꯤ ꯇꯧꯔꯕꯒꯦ, ꯑꯗꯨꯛ ꯊꯋꯥꯏ ꯅꯨꯡꯉꯥꯏꯇꯅ ꯂꯩꯔꯕꯗꯤ ꯑꯣꯐꯤꯁꯇ ꯃꯤꯒ ꯁꯥꯎꯅꯔꯛꯄ꯭ꯔꯥ, ꯍꯛꯆꯥꯡ ꯅꯨꯡꯉꯥꯏꯇꯕ꯭ꯔꯥ, ꯆꯥꯁꯦ ꯑꯃꯨꯛꯇ ꯄꯥꯏꯕꯤꯌꯨ ꯍꯥꯏꯗꯨꯅ ꯑꯩꯒꯤ ꯑꯆꯤꯛꯄꯗꯣ ꯊꯨꯒꯥꯏꯔꯛꯈꯤ꯫ ꯃꯃꯥ, ꯑꯩ ꯉꯁꯤꯗꯤ ꯑꯉꯥꯡ ꯃꯌꯥꯝꯅ ꯍꯩꯅꯧ ꯄꯥꯝꯕꯤ ꯑꯁꯤꯗ ꯋꯥ ꯋꯥ ꯂꯥꯡꯕꯁꯤ ꯎꯔꯨꯕꯗ ꯊꯃꯣꯏꯗ ꯌꯥꯝꯅ ꯅꯤꯡꯉꯝꯈꯤꯗ꯭ꯔꯕ ꯊꯧꯗꯣꯛ ꯑꯃ ꯅꯤꯡꯁꯤꯡꯂꯛꯏ꯫ ꯃꯁꯤꯒꯤ ꯋꯥꯔꯤ ꯑꯁꯤꯅ ꯑꯩꯍꯥꯛꯄꯨ ꯊꯃꯣꯏꯒꯤ ꯂꯩꯅꯥ ꯑꯣꯏꯒꯗꯧꯔꯤꯕꯅꯤ꯫ ꯃꯥꯂꯥꯅ ꯐꯥꯒꯤ ꯇꯧꯔꯛꯏ꯫ ꯍꯣ ꯃꯈꯣꯏ ꯄꯥꯕꯨꯡ, ꯊꯥꯏꯅ ꯂꯩꯀꯥꯏꯒꯤ ꯁꯛꯏꯟꯕꯤ ꯀꯅꯥꯒꯨꯝꯕꯤꯒ ꯃꯔꯤ ꯂꯩꯅꯔꯝꯕ꯭ꯔꯣ ꯍꯥꯏꯔꯤꯕꯁꯤꯕꯣ? ꯃꯁꯤ ꯍꯥꯏꯗꯨꯅ ꯅꯣꯛꯁꯤꯜꯂꯛꯂꯝꯃꯤ꯫ ꯃꯃꯥ, ꯃꯗꯨ ꯅꯠꯇꯦꯅꯦ, ꯑꯩꯒꯤ ꯄꯨꯟꯁꯤꯗ ꯀꯥꯎꯕ ꯉꯝꯂꯔꯣꯏꯗꯕ ꯊꯧꯗꯣꯛ ꯑꯃꯅꯤ꯫ ꯃꯥꯂꯥ ꯌꯥꯝꯅ ꯉꯛꯅ, ꯃꯈꯣꯏ ꯄꯥꯕꯨꯡ, ꯋꯥꯔꯤ ꯑꯗꯨꯗꯨꯝ ꯂꯤꯕꯤꯌꯨ, ꯑꯩ ꯌꯥꯝꯅ ꯇꯥꯅꯤꯡꯂꯦ꯫ ꯁꯦ ꯑꯃꯨꯛꯇ ꯂꯤꯌꯨꯕ꯫ ꯑꯋꯥꯕ ꯋꯥꯔꯤ ꯑꯣꯏꯔꯕꯗꯤ ꯑꯇꯣꯞꯄꯗ ꯂꯤꯊꯣꯛꯂꯒ ꯈꯔ ꯌꯥꯡꯏꯁꯨ ꯍꯥꯏꯅꯕꯅꯤ꯫ ꯃꯥꯂꯥꯒꯤ ꯃꯇꯧ ꯑꯗꯨꯗ ꯑꯩꯅ ꯈꯨꯝꯃꯤ꯫ ꯋꯥꯔꯤꯁꯦ ꯂꯤꯔꯒꯦ ꯇꯥꯔꯣ꯫ ꯃꯇꯝꯗꯨ ꯑꯩ ꯀ꯭ꯂꯥꯁ 5 ꯇꯝꯂꯤ꯫ ꯑꯩꯈꯣꯏ ꯏꯃꯨꯡ ꯅꯨꯄꯥ ꯉꯥꯛꯇ 3 ꯄꯣꯛꯄꯁꯤꯗ ꯑꯩꯅ ꯑꯇꯣꯝꯕꯅꯤ, ꯅꯪꯁꯨ ꯈꯪꯉꯤꯗꯅ꯫ ꯏꯌꯥꯝꯕ ꯃꯔꯤꯃꯛ ꯂꯣꯏꯅꯃꯛ ꯏꯪ ꯇꯞꯄꯤ ꯊꯥꯏꯅꯗꯒꯤ꯫ ꯑꯗꯨꯕꯨ ꯑꯩꯗꯤ ꯌꯥꯝꯅ ꯉꯥꯎꯅ ꯍꯧꯔꯛꯈꯤ꯫ ꯑꯩꯈꯣꯏ ꯂꯩꯀꯥꯏꯗ ꯇꯣꯝꯕ, ꯑꯃꯨꯕ, ꯒ꯭ꯌꯥꯅꯦꯁꯣꯔ, ꯆꯟꯗ꯭ꯔꯃꯅꯤ ꯑꯃꯗꯤ ꯅꯥꯎꯆꯥ ꯑꯩꯈꯣꯏ ꯌꯥꯝꯅ ꯂꯨꯅ ꯇꯤꯟꯅꯔꯛꯈꯤ꯫ ꯁ꯭ꯀꯨꯜ ꯆꯠꯃꯤꯟꯅꯩ, ꯕꯣꯜ ꯁꯥꯟꯅꯃꯤꯟꯅꯩ, ꯌꯥꯎꯁꯪꯒꯤ ꯁꯦꯜ ꯈꯥꯏꯕ ꯆꯠꯃꯤꯟꯅꯩ, ꯂꯤꯂꯥ ꯗ꯭ꯔꯃꯥ ꯑꯩꯈꯣꯏ ꯑꯗꯨꯝ ꯂꯣꯏꯅꯩ꯫ ꯑꯩꯈꯣꯏ ꯃꯌꯥꯝ ꯑꯁꯤꯒꯤ ꯃꯅꯨꯡꯗ ꯅꯥꯎꯆꯥꯗꯤ ꯌꯥꯝꯅ ꯃꯕꯨꯛ ꯇꯞꯄꯤ, ꯁꯥꯎꯒꯟꯗꯦ, ꯃꯍꯥꯛꯀꯤ ꯍꯥꯏꯕꯕꯨ ꯃꯁꯥ ꯌꯥꯝꯅ ꯁꯣꯜꯂꯤ, ꯆꯤꯐꯦꯠ ꯆꯤꯐꯦꯠ ꯅꯥꯒꯜꯂꯤ꯫ ꯃꯔꯝ ꯑꯁꯤꯅ ꯑꯩꯈꯣꯏ ꯃꯌꯥꯝ ꯄꯨꯝꯕꯅ ꯑꯉꯥꯡ ꯑꯣꯏꯕꯒꯤ ꯍꯧꯅꯕ ꯃꯥꯕꯨ ꯅꯨꯡꯁꯤꯕ ꯋꯥꯠꯂꯤ꯫ ꯃꯍꯥꯛꯄꯨ ꯁꯥꯟꯅꯕ ꯌꯥꯎꯍꯟꯅꯤꯡꯗꯦ, ꯃꯌꯨꯝꯁꯨ ꯑꯗꯨꯝ ꯅꯨꯡꯉꯥꯏꯔꯤꯕꯅꯤ꯫ ꯃꯆꯦ ꯑꯃꯒ ꯃꯥꯒ ꯃꯈꯣꯏ ꯃꯆꯤꯟ ꯃꯧꯄꯥꯗꯅꯤ ꯄꯣꯛꯂꯤꯕꯁꯦ꯫ ꯑꯩꯅ ꯃꯍꯥꯛꯄꯨ ꯌꯥꯝꯅ ꯇꯥꯊꯤ, ꯃꯔꯝꯗꯤ ꯁꯥꯟꯅ ꯈꯣꯠꯅꯕꯗ ꯃꯍꯥꯛꯇꯤ ꯇꯨꯒꯜꯂꯦ꯫ ꯀꯞꯂꯒ ꯃꯌꯨꯝ ꯍꯦꯛꯇꯃꯛ ꯆꯪꯈꯤꯅꯤ꯫ ꯃꯈꯣꯏ ꯃꯄꯥꯅ ꯆꯩꯕ ꯂꯥꯛꯀꯅꯤ꯫ ꯏꯆꯥꯁꯥ, ꯅꯅꯥꯎꯆꯥꯁꯦ ꯃꯁꯥ ꯈꯔ ꯁꯣꯟꯕꯅꯤ, ꯅꯤꯡꯊꯤꯅ ꯈꯔ ꯁꯥꯟꯅꯕ ꯌꯥꯎꯍꯜꯂꯨ ꯍꯦꯛꯇ ꯍꯥꯏꯔꯦ꯫ ꯃꯁꯤꯗꯅꯤ ꯑꯩꯅ ꯌꯥꯝꯅ ꯁꯥꯎꯅꯤꯡꯂꯤꯕꯁꯦ꯫ ꯑꯁꯨꯝꯅ ꯑꯩꯈꯣই ꯑꯃꯨꯛ ꯁꯥꯎꯅ ꯑꯃꯨꯛ ꯇꯤꯟꯅ ꯃꯇꯝꯁꯨ ꯑꯁꯨꯝ ꯍꯧꯈꯤ꯫ ꯑꯗꯨꯒ ꯌꯥꯝꯅ ꯇꯥꯏꯌꯣꯟꯅꯕ ꯑꯃꯅ, ꯑꯩꯅ ꯅꯥꯎꯆꯥꯕꯨ ꯈ꯭ꯋꯥꯏꯗꯒꯤ ꯅꯨꯡꯁꯤꯈꯤꯗꯦ, ꯑꯗꯨꯒ ꯃꯍꯥꯛꯅꯗꯤ ꯑꯩꯒ ꯈ꯭ꯋꯥꯏꯗꯒꯤ ꯇꯤꯟꯅꯕ ꯄꯥꯝꯃꯤ꯫ ꯃꯔꯝꯗꯤ ꯑꯩꯍꯥꯛꯇꯤ ꯈꯨꯠ ꯂꯦꯡꯕ ꯃꯔꯝꯅ꯫ ꯏꯁꯥꯅ ꯎꯒꯤ ꯅꯣꯡꯃꯩ ꯁꯥꯏ, ꯅꯥꯎꯔꯤ, ꯀꯥꯡꯖꯩ, ꯄꯣꯠꯂꯝ ꯀꯌꯥ ꯀꯌꯥꯅꯤ꯫ ꯃꯁꯤꯗꯅꯤ ꯃꯥꯅ ꯑꯩꯕꯨ ꯉꯥꯎꯖꯔꯤꯕꯁꯦ꯫ ꯅꯣꯡꯃ ꯑꯩꯈꯣꯏꯒꯤ ꯌꯨꯝꯗ ꯑꯩꯅ ꯎꯅ ꯍꯛꯂꯒ ꯁꯥꯕ ꯁꯥꯟꯅꯄꯣꯠ ꯁꯥꯔꯤꯉꯩ ꯃꯍꯥꯛꯅ ꯂꯥꯛꯀꯅꯤ, ꯃꯍꯥꯛꯀꯤꯁꯨ ꯁꯥꯕꯤꯌꯨ ꯍꯥꯏꯔꯛꯀꯅꯤ꯫ ꯑꯩꯅ ꯄꯥꯈꯣꯟ ꯁꯤꯅꯤ, ꯃꯥꯗꯤ ꯌꯥꯝꯅ ꯍꯔꯥꯎꯏ ꯑꯩꯅ ꯑꯗꯨ ꯄꯨꯔꯛꯎ ꯑꯗꯥ ꯄꯨꯔꯛꯎ ꯍꯥꯏꯕꯁꯦ꯫ ꯑꯗꯨꯕꯨꯅꯦ, ꯅꯣꯡꯃꯗꯤ ꯑꯩꯅ ꯅꯥꯎꯔꯤ ꯁꯥꯔꯤꯉꯩꯗ ꯃꯍꯥꯛ ꯂꯥꯛꯈꯤ, ꯑꯗꯨꯒ ꯃꯍꯥꯛꯀꯤꯁꯨ ꯅꯥꯎꯔꯤ ꯁꯥꯕꯤꯌꯨ ꯍꯥꯏꯔꯛꯈꯤ꯫ ꯑꯩꯅ ꯁꯎꯟ ꯂꯩꯇꯦ, ꯅꯪꯒꯤ ꯄꯨꯖꯔꯛꯎ ꯑꯗꯨꯒ ꯁꯥꯕꯤꯒꯦ ꯍꯥꯏ꯫ ꯃꯥꯅ ꯑꯩꯈꯣꯏꯒꯤ ꯌꯥꯝꯅ ꯂꯩ ꯍꯥꯏꯔꯒ ꯆꯠꯈ꯭ꯔꯦ꯫ ꯃꯍꯥꯛ ꯉꯥꯏꯍꯥꯛ ꯂꯩꯔꯒ ꯁꯎꯟ ꯃꯄꯥꯛ ꯑꯃ ꯄꯨꯔꯒ ꯂꯥꯛꯈꯤ꯫ ꯑꯩꯈꯣꯏ ꯃꯌꯥꯝ ꯃꯗꯨꯗꯒꯤ ꯅꯥꯎꯔꯤ ꯁꯥꯔꯦ꯫ ꯍꯥꯏꯔꯤꯕ ꯅꯨꯃꯤꯠ ꯑꯗꯨꯒꯤ ꯅꯨꯃꯤꯗꯥꯡ ꯋꯥꯏꯔꯝꯗ ꯅꯥꯎꯆꯥꯒꯤ ꯃꯄꯥ ꯂꯥꯛꯂꯒ ꯑꯩꯕꯨ ꯆꯩꯔꯝꯃꯤ꯫ ꯍꯩ ꯑꯉꯥꯡ ꯐꯠꯇꯕ, ꯅꯪꯅ ꯍꯥꯏꯕꯗꯒꯤꯅꯤ ꯍꯥꯏꯗꯅ ꯅꯥꯎꯆꯥꯅ ꯑꯩꯒꯤ ꯑꯣꯐꯤꯁ ꯆꯠꯄꯗ ꯅꯨꯡꯇꯤꯒꯤ ꯇꯣꯡꯕ ꯈꯣꯡꯎꯞꯇꯣ ꯂꯣꯏꯅ ꯆꯞꯈꯥꯏꯔꯝꯃꯦ꯫ ꯑꯁꯨꯝ ꯍꯥꯏꯗꯅ ꯆꯩꯕ ꯂꯥꯛꯈꯤ꯫ ꯑꯩꯅ ꯈꯨꯝꯃꯤ, ꯑꯩꯅ ꯃꯥꯕꯨ ꯄꯨꯔꯛꯎ ꯍꯥꯏꯕ ꯅꯠꯇꯦ, ꯃꯍꯥꯛꯅ ꯁꯥꯕꯤꯌꯨ ꯍꯥꯏꯕꯗꯨꯗ ꯁꯥꯕꯤꯕꯅꯤ꯫ ꯇꯥꯂꯛ ꯑꯁꯤꯗ ꯑꯩꯈꯣꯏ ꯇꯥꯃꯣꯆꯧꯅ ꯇꯥꯈꯤꯗꯨꯅ ꯄ꯭ꯔꯞ ꯄ꯭ꯔꯞ ꯂꯥꯛꯂꯒ ꯑꯩꯕꯨ ꯑꯍꯜꯗ ꯃꯆꯤꯟ ꯈꯨꯝꯃꯤ ꯍꯥꯏꯗꯅ ꯇꯞ ꯇꯥꯈꯩ ꯐꯨꯕꯤꯔꯦ꯫ ꯑꯩꯁꯨ ꯀꯞꯄꯦ꯫ ꯇꯥꯃꯣꯆꯧꯅ ꯍꯥꯏꯔꯝꯃꯤ, ꯀꯀꯥ, ꯃꯈꯣꯏꯁꯦ ꯂꯝ ꯂꯣꯏꯅ ꯍꯦꯜꯂꯕꯅꯤ, ꯌꯥꯝꯅ ꯃꯑꯣꯡ ꯆꯥꯗꯦ, ꯂꯥꯏꯔꯤꯛ ꯂꯥꯏꯁꯨ ꯄꯥꯅꯤꯡꯗꯦ, ꯁꯥꯟꯅꯕꯅꯦ ꯆꯣꯡꯕꯒ ꯐꯟꯕꯒ, ꯈꯣꯡꯕꯥꯜ ꯈꯔ ꯁꯦꯠ꯫ ꯑꯩ ꯍꯣꯔꯦꯟ ꯄꯥꯕꯗ ꯍꯥꯏꯔꯒ ꯀꯀꯥꯒꯤ ꯈꯣꯡꯎꯞꯇꯣ ꯁꯤꯡꯍꯜꯂꯒꯦ꯫ ꯅꯥꯎꯆꯥꯒꯤ ꯃꯄꯥꯅ ꯈꯨꯝꯂꯛꯈꯤ, ꯏꯕꯨꯆꯧꯕꯥ, ꯀꯀꯥꯅ ꯍꯥꯏꯕꯗꯤ ꯁꯤꯡꯂꯛꯎ ꯍꯥꯏꯕ ꯅꯠꯇꯦꯗ꯫ ꯃꯈꯣꯏꯅ ꯁꯎꯟ ꯂꯧꯒꯦ ꯍꯥꯏꯔꯕꯁꯨ ꯑꯇꯣꯞꯄ ꯇꯣꯡꯅꯗꯕ ꯈꯣꯡꯎꯞ ꯀꯌꯥ ꯂꯩꯕꯗꯣ ꯃꯗꯨ ꯂꯧꯒꯦ ꯍꯥꯏꯅ ꯍꯪꯂꯝꯂꯕꯗꯤ ꯐꯩꯗꯅ꯫ ꯌꯥꯔꯦ ꯌꯥꯔꯦ, ꯀꯀꯥ ꯆꯠꯂꯒꯦꯀꯣ꯫ ꯈꯣꯡꯎꯞꯇꯨꯕꯨꯗꯤ ꯉꯁꯥꯏꯅ ꯑꯩꯅ ꯑꯃ ꯂꯩꯔꯨꯔꯦ,
ꯑꯩꯈꯣꯏ ꯅꯧꯆꯥꯁꯨꯅꯤ ꯑꯩꯅ ꯉꯁꯥꯏ ꯐꯨꯊꯈ꯭ꯔꯕꯅꯤ ꯍꯥꯏꯕ ꯌꯥꯝꯅ ꯏꯟꯗꯦꯅꯦ ꯃꯈꯣꯏ ꯃꯔꯤ ꯃꯉꯥꯁꯦ ꯑꯁꯤ ꯍꯥꯏꯔꯒ ꯅꯣꯛꯐꯦꯠ ꯇꯧꯔꯒ ꯆꯠꯈ꯭ꯔꯦ ꯍꯥꯏꯔꯤꯕ ꯅꯨꯃꯤꯠ ꯑꯗꯨꯒꯤ ꯊꯧꯗꯣꯛꯇꯨꯗꯒꯤ ꯑꯩꯅ ꯅꯧꯆꯥꯕꯨ ꯇꯤꯟꯅꯕ ꯇꯣꯛꯂꯦ ꯁꯥꯟꯅꯐꯝꯗ ꯃꯍꯥꯛ ꯌꯥꯎꯔꯕꯗꯤ ꯑꯩ ꯌꯥꯎꯔꯔꯣꯏ ꯍꯥꯏꯗꯅ ꯐꯝꯗꯨꯅ ꯂꯩ ꯁ꯭ꯀꯨꯜ ꯆꯠꯄꯗ ꯑꯩ ꯃꯍꯥꯛꯅ ꯐꯝꯕ ꯕꯦꯟꯁꯇ ꯐꯝꯗꯦ ꯑꯇꯣꯞꯄ ꯏꯃꯥꯟꯅꯕ ꯀꯌꯥꯁꯨ ꯑꯩꯒꯤ ꯏꯇꯧ ꯇꯝꯕ ꯍꯧꯔꯛꯂꯦ ꯅꯧꯆꯥ ꯌꯥꯎꯔꯕꯗꯤ ꯑꯩꯈꯣꯏ ꯁꯥꯟꯅꯕ ꯇꯣꯛꯂꯦ ꯍꯦꯛꯇ ꯍꯥꯏ ꯅꯧꯆꯥꯗꯨ ꯃꯊ꯭ꯋꯥꯏ ꯌꯥꯝꯅ ꯅꯨꯡꯉꯥꯏꯇꯅ ꯑꯩꯉꯣꯟꯗ ꯃꯍꯥꯛꯅ ꯂꯥꯟꯈ꯭ꯔꯦ ꯉꯥꯛꯄꯤꯌꯨ ꯍꯥꯏꯗꯅ ꯇꯣꯏꯅ ꯍꯥꯏꯈꯤ ꯑꯩꯅ ꯃꯗꯨꯗ ꯅꯥꯄꯜ ꯑꯃ ꯀꯥꯈꯤ ꯃꯇꯝꯅ ꯑꯗꯨꯝ ꯍꯧꯈꯤꯕꯅ ꯑꯩꯈꯣꯏꯒꯤ ꯁ꯭ꯀꯨꯜꯒꯤ ꯄꯔꯤꯈ꯭ꯌꯥ ꯇꯧꯔꯛꯂꯝꯃꯤ ꯅꯨꯃꯤꯠ ꯑꯗꯨ ꯏꯪꯂꯤꯁꯀꯤ ꯄꯣꯏꯝꯗꯨ ꯑꯩꯗꯤ ꯀꯌꯥ ꯐꯥꯕ ꯌꯧꯗꯦ ꯑꯗꯨꯗ ꯑꯩꯗꯤ ꯏꯕ ꯂꯣꯏꯗ꯭ꯔꯦ ꯃꯇꯝ ꯑꯗꯨꯗ ꯅꯧꯆꯥꯅ ꯚꯥꯏ ꯑꯩꯉꯣꯟꯗ ꯁꯤꯜꯂꯣ ꯍꯥꯏꯗꯅ ꯌꯦꯡꯍꯟꯈꯤ ꯑꯩꯅ ꯃꯗꯨ ꯊꯨꯅ ꯁꯤꯟꯈꯤ ꯑꯁꯨꯝꯅ ꯏꯪꯂꯤꯁꯀꯤ ꯁꯕꯖꯦꯛ ꯑꯗꯨꯁꯨ ꯑꯩ ꯃꯥꯔꯛ ꯐꯖꯅ ꯐꯪꯈꯤ ꯄꯔꯤꯈ꯭ꯌꯥ ꯂꯣꯏꯔꯦ ꯑꯩꯈꯣꯏꯒꯤ ꯁ꯭ꯀꯨꯜ ꯀꯥꯂꯦꯟ ꯁꯨꯇꯤ ꯊꯥꯔꯦ ꯑꯩꯈꯣꯏ ꯌꯨꯝ ꯌꯧꯕꯗ ꯐꯤꯔꯣꯜ ꯍꯣꯡꯗꯣꯛꯂꯦ ꯇꯣꯝꯕ ꯒ꯭ꯌꯥꯅꯦꯁꯣꯔ ꯆꯟꯗ꯭ꯔꯃꯅꯤ ꯕꯣꯁꯥ ꯑꯃꯗꯤ ꯅꯧꯆꯥ ꯑꯩꯈꯣꯏ ꯃꯌꯥꯝ ꯄꯨꯈ꯭ꯔꯤ ꯃꯌꯥꯗ ꯍꯧꯔꯤꯕ ꯂꯥꯏꯑꯣꯏꯔꯕ ꯈꯣꯡꯅꯥꯡꯒꯨꯝ ꯆꯥꯎꯔꯕ ꯍꯩꯅꯧ ꯄꯥꯝꯕꯤꯗꯣ ꯃꯗꯨꯗ ꯀꯥꯈꯠꯂꯦ ꯍꯩꯅꯧ ꯃꯆꯥ ꯑꯁꯪꯕ ꯃꯌꯥꯝꯗꯨ ꯇꯞ ꯇꯥꯕ ꯃꯈꯩ ꯍꯦꯛꯂꯦ ꯅꯧꯆꯥꯗꯤ ꯃꯁꯥ ꯁꯣꯟꯕ ꯃꯔꯝꯅ ꯍꯩꯅꯧ ꯀꯥꯗꯦ ꯃꯍꯥꯛꯅ ꯃꯈꯥꯗ ꯍꯩꯅꯧ ꯈꯨꯜꯂꯒ ꯄꯨꯂꯞ ꯄꯩꯁꯤꯜꯂꯤ ꯑꯗꯨꯗꯒꯤꯗꯤ ꯑꯩꯈꯣꯏ ꯃꯌꯥꯝ ꯍꯩꯅꯧ ꯑꯗꯨ ꯆꯥꯔꯦ ꯌꯥꯝꯅ ꯆꯥꯈꯤ ꯍꯩꯅꯧ ꯆꯥꯎꯗ꯭ꯔꯤꯕ ꯑꯁꯪꯕꯁꯤꯡꯗꯣ ꯍꯩꯅꯧ ꯆꯥꯕ ꯂꯣꯏꯔꯒ ꯅꯥꯀꯟꯗ ꯂꯩꯔꯤꯕ ꯄꯨꯈ꯭ꯔꯤ ꯑꯗꯨꯗ ꯑꯩꯈꯣꯏ ꯂꯣꯏꯅ ꯏꯔꯣꯏꯕ ꯁꯥꯟꯕ ꯇꯥꯟꯅꯁꯤ ꯍꯥꯏꯗꯅ ꯆꯣꯡꯊꯅꯔꯦ ꯑꯩꯅ ꯅꯧꯆꯥꯗꯨ ꯌꯥꯎꯒꯅꯨ ꯅꯈꯣꯏ ꯄꯥꯕ ꯂꯥꯛꯂꯒ ꯑꯩꯈꯣꯏꯗ ꯇꯥꯟꯅꯔꯛꯀꯅꯤ ꯍꯣꯔꯦꯟ ꯍꯥꯏꯗꯅ ꯈꯥꯝꯃꯤ ꯃꯗꯨꯗ ꯅꯧꯆꯥꯅ ꯀꯔꯤꯁꯨ ꯇꯧꯔꯣꯏ ꯄꯥꯕꯗꯤ ꯑꯣꯐꯤꯁ ꯆꯠꯈꯤ ꯍꯥꯏꯗꯅ ꯃꯍꯥꯛꯁꯨ ꯄꯨꯈ꯭ꯔꯤꯗ ꯆꯣꯡꯊꯔꯦ ꯑꯩꯈꯣꯏ ꯃꯌꯥꯝꯅ ꯅꯩꯕꯗ ꯄꯨꯈ꯭ꯔꯤꯗꯣ ꯁꯂꯥꯛ ꯁꯥꯔꯦ ꯅꯨꯡꯁꯥꯅꯒ ꯁꯥꯕꯅꯦ ꯑꯩꯈꯣꯏ ꯏꯔꯨꯞꯄꯤ ꯁꯥꯟꯅꯕ ꯑꯃꯥꯡꯕꯤ ꯁꯥꯟꯅꯕꯗ ꯏꯁꯤꯡꯗꯨ ꯄꯨꯛꯅꯩ ꯅꯩꯔꯦ ꯑꯅꯩꯕ ꯏꯁꯤꯡꯗꯨ ꯈꯨꯖꯣꯛ ꯀꯌꯥ ꯀꯌꯥ ꯊꯛꯆꯤꯟꯈꯤ ꯃꯇꯝ ꯑꯗꯨꯗ ꯑꯩꯈꯣꯏ ꯄꯥꯕ ꯂꯥꯛꯂꯒ ꯆꯩ パイꯗꯨꯅ ꯑꯩꯈꯣꯏ ꯃꯌꯥꯝ ꯀꯣꯏꯇꯥꯟ ꯇꯥꯜꯂꯦ ꯁꯤꯕ ꯇꯥꯔꯦ ꯅꯨꯡꯁꯥ ꯃꯔꯛ ꯑꯁꯤꯗ ꯍꯥꯏꯗꯅ ꯑꯩꯈꯣꯏ ꯃꯌꯥꯝꯁꯨ ꯀꯥꯏꯗꯨꯅ ꯆꯦꯜꯂꯦ ꯏꯁꯤꯡ ꯐꯠꯇꯕ ꯊꯛꯂꯨꯕ ꯍꯩꯅꯧ ꯃꯆꯥ ꯆꯥꯔꯨꯕꯗꯒꯤ ꯑꯩꯍꯥꯛ ꯈꯣꯡ ꯍꯥꯝꯊꯔꯦ ꯃꯈꯣꯏ ꯑꯇꯩꯁꯨ ꯂꯣꯏꯅꯃꯛ ꯅꯥꯔꯦ ꯍꯥꯏꯕꯒꯤ ꯄꯥꯎ ꯇꯥꯔꯦ ꯑꯩꯈꯣꯏ ꯑꯃꯠꯇ ꯄꯨꯟꯗ꯭ꯔꯦ ꯁꯥꯟꯅꯗ꯭ꯔꯦ ꯑꯩꯗꯤ ꯅꯨꯃꯤꯠ ꯅꯤꯅꯤ ꯂꯩꯔꯒ ꯍꯥꯟꯅꯒꯨꯝ ꯑꯅꯥꯕ ꯐꯔꯦ ꯃꯈꯣꯏ ꯑꯇꯩꯁꯨ ꯅꯥꯕ ꯐꯔꯦ ꯑꯃꯨꯛ ꯎꯅꯔꯦ ꯑꯗꯨꯕꯨ ꯌꯥꯝꯅ ꯂꯨꯔꯤꯕꯗꯤ ꯃꯁꯥ ꯁꯣꯟꯕ ꯅꯧꯆꯥꯗꯤ ꯈꯣꯡ ꯍꯥꯝꯕ ꯈꯛꯇ ꯂꯣꯛ ꯈꯨꯕꯗ ꯏ ꯑꯣꯊꯕꯗꯒꯤ ꯃꯍꯥꯛꯇꯤ ꯍꯣꯁꯄꯤꯇꯥꯜꯗ ꯑꯦꯗꯃꯤꯠ ꯇꯧꯈ꯭ꯔꯦ ꯍꯥꯏꯕ ꯄꯥꯎ ꯇꯥꯔꯦ ꯆꯌꯣꯜ ꯑꯃ ꯍꯧꯈ꯭ꯔꯦ ꯅꯧꯆꯥ ꯑꯗꯨꯝ ꯍꯣꯁꯄꯤꯇꯥꯜꯗ ꯂꯩꯈ꯭ꯔꯦ ꯃꯍꯥꯛꯀꯤ ꯃꯄꯥꯅ ꯅꯣꯡꯃ ꯄꯥꯎ ꯄꯤꯔꯛꯈꯤ ꯑꯕꯨꯡ ꯅꯪ ꯑꯃꯨꯛꯇ ꯍꯣꯁꯄꯤꯇꯥꯜꯗ ꯂꯥꯛꯎ ꯅꯧꯆꯥꯅ ꯅꯪꯕꯨꯇ ꯁꯣꯟꯗꯨꯅ ꯂꯩꯔꯦ ꯍꯥꯏꯈꯤ ꯑꯩꯅ ꯃꯗꯨꯗ ꯁꯥꯎꯅꯤꯡꯅ ꯆꯠꯈꯤꯗꯦ ꯃꯣꯏ ꯃꯆꯥ ꯅꯥꯔꯒ ꯑꯩꯕꯨ ꯍꯣꯁꯄꯤꯇꯥꯜꯗ ꯂꯥꯛꯎ ꯀꯥꯏꯗꯅ ꯑꯩꯅ ꯆꯠꯂꯒ ꯑꯩꯉꯣꯟꯗ ꯆꯩꯗꯧ ꯇꯧꯔꯤꯅꯤ ꯍꯥꯏꯗꯅ ꯆꯠꯇ꯭ꯔꯦ ꯅꯨꯃꯤꯠ ꯃꯔꯤꯅꯤꯒꯤ ꯃꯇꯨꯡꯗ ꯑꯩꯈꯣꯏ ꯀꯥꯂꯦꯟ ꯁꯨꯇꯤ ꯂꯣꯏꯈ꯭ꯔꯦ ꯁ꯭ꯀꯨꯜ ꯀꯥꯕ ꯅꯨꯃꯤꯠꯅꯤ ꯑꯩꯒꯤ ꯌꯨꯝꯗ ꯒ꯭ꯌꯥꯅꯦꯁꯣꯔ ꯇꯣꯝꯕ ꯕꯣꯁꯥ ꯆꯟꯗ꯭ꯔꯃꯅꯤ ꯍꯣꯏ ꯍꯧꯕ ꯂꯥꯛꯈꯤ ꯑꯩꯈꯣꯏ ꯃꯌꯥꯝ ꯁ꯭ꯀꯨꯜ ꯆꯠꯀꯦ ꯇꯧꯕꯗ ꯌꯥꯝꯅ ꯀꯞꯅ ꯂꯥꯎꯅꯕꯒꯤ ꯃꯈꯣꯜ ꯑꯃ ꯇꯥꯔꯛꯈꯤ ꯑꯩꯈꯣꯏ ꯃꯌꯥꯝꯅ ꯆꯦꯟꯊꯣꯛꯂꯒ ꯌꯦꯡꯂꯨꯕꯗ ꯅꯧꯆꯥꯗꯣ ꯑꯉꯧꯕ ꯐꯤ ꯑꯃꯅ ꯀꯨꯞꯂꯒ ꯀꯨ ꯃꯅꯨꯡꯗ ꯍꯥꯞꯂꯒ ꯖꯤꯞ ꯑꯃꯗꯒꯤ ꯊꯥꯡꯊꯔꯛꯈꯤ ꯑꯩꯈꯣꯏ ꯄꯨꯝꯅꯃꯛ ꯁ꯭ꯋꯥꯏ ꯂꯥꯎꯈꯤ ꯑꯩꯈꯣꯏ ꯃꯌꯥꯝ ꯆꯦꯟꯁꯤꯟꯗꯨꯅ ꯅꯧꯆꯥꯕꯨ ꯀꯣꯜꯂꯒ ꯀꯞꯈꯤ ꯅꯧꯆꯥ ꯑꯩ ꯂꯥꯜꯂꯦ ꯑꯩ ꯅꯍꯥꯛꯄꯨ ꯎꯅꯕ ꯂꯥꯛꯈꯤꯗ꯭ꯔꯦ ꯅꯧꯆꯥ ꯑꯩꯕꯨ ꯋꯥꯔꯧꯔꯕ꯭ꯔꯣ ꯋꯥꯔꯤ ꯇꯥꯔꯝꯕ ꯃꯥꯂꯥ ꯍꯤꯛꯅ ꯍꯤꯛꯅ ꯀꯞꯊꯣꯔꯛꯈꯤ ꯑꯩꯅ ꯁꯣꯟꯈꯤ ꯑꯩꯁꯦ ꯀꯌꯥꯗ ꯄꯨꯛꯆꯦꯜ ꯄꯤꯛꯂꯨꯔꯕꯅꯣ ꯑꯩꯅ ꯅꯧꯆꯥꯕꯨ ꯑꯗꯨꯝꯅ ꯁꯤꯒꯅꯤ ꯈꯟꯈꯤꯗꯦ ꯑꯣꯏꯅꯔꯨꯕꯅꯤ ꯃꯃꯜ ꯀꯥꯍꯜꯂꯨꯕꯅꯤ ꯑꯗꯨꯒ ꯃꯍꯥꯛꯇꯤ ꯑꯩꯇꯕꯨ ꯁꯣꯟꯗꯨꯅ ꯂꯥꯏꯔꯝꯂꯦꯟ ꯄꯥꯡꯈ꯭ꯔꯦ ꯃꯔꯝ ꯑꯁꯤꯃꯛꯅ ꯑꯩꯒꯤ ꯃꯔꯨꯞꯀꯤ ꯅꯤꯡꯁꯤꯡꯃꯃꯤ ꯑꯣꯏꯍꯧꯅꯅꯕ ꯑꯩꯒꯤ ꯑꯍꯥꯟꯕ ꯐꯪꯖꯕ ꯏꯆꯥꯅꯨꯄꯥꯕꯨ ꯅꯅꯥꯎꯆꯥ ꯍꯥꯏꯅ ꯃꯤꯡꯊꯣꯟꯈꯤꯕꯅꯤ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ ꯀꯃꯦꯟꯠ ꯇꯧꯕꯤꯔꯝꯃꯨ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ